ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯤꯅꯣꯛꯇꯨꯅ ꯅꯤꯁꯥꯅꯤ ꯃꯔꯤꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯊꯣꯏꯕꯗꯨ ꯗꯣꯛꯇꯔꯅ ꯅꯣꯡ ꯅꯤꯅꯤꯗꯤ ꯍꯣꯁꯄꯤꯇꯥꯜꯗ ꯂꯩꯅꯕ ꯍꯥꯏꯗꯨꯅ ꯍꯥꯏꯕꯅꯤ꯫ ꯊꯣꯏꯕꯅꯗꯤ ꯌꯨꯝꯗ ꯍꯜꯂꯁꯦ ꯍꯥꯏꯗꯅ ꯐꯅ ꯀꯟꯅ ꯍꯥꯏꯕꯅꯤ꯫ ꯑꯗꯨꯕꯨ ꯃꯆꯥꯅꯨꯄꯤꯅ ꯌꯥꯃꯟꯗꯗꯅ ꯑꯗꯨꯃꯛ ꯂꯩꯔꯦ꯫ ꯌꯥꯏꯐꯔꯦꯜꯗꯣ ꯑꯃꯨꯛ ꯑꯃꯨꯛ ꯃꯌꯨꯝꯗ ꯍꯟꯕꯅꯤ꯫ ꯑꯍꯤꯡ ꯄꯨꯟꯅ ꯂꯦꯛꯄꯗꯣ ꯅꯨꯡꯉꯥꯏꯇꯦ ꯍꯥꯏꯗꯨꯅ ꯅꯣꯡꯉꯥꯟꯕꯒ ꯂꯥꯛꯄꯅꯤ ꯍꯣꯁꯄꯤꯇꯥꯜꯗ꯫ ꯃꯥꯅ ꯍꯦꯟꯅ ꯋꯥꯖꯔꯤꯕꯅꯤ ꯃꯌꯥꯝꯁꯤꯒꯤ ꯌꯦꯡꯁꯤꯟꯅꯕ ꯍꯣꯠꯅꯕꯗ꯫ ꯁꯦꯜꯗꯤ ꯍꯤꯗꯥꯛꯀꯤ ꯈꯥꯎꯗ ꯍꯥꯞꯄꯝꯕ ꯁꯦꯜꯗꯨꯅ ꯑꯗꯨꯃꯛ ꯁꯤꯖꯤꯟꯅꯔꯦ, ꯑꯇꯣꯞꯄ ꯑꯃꯠꯇ ꯂꯥꯝꯁꯤꯜꯂꯨꯗ꯭ꯔꯦ꯫ 40,000 ꯌꯥꯎꯔꯝꯕꯗꯨ ꯍꯤꯗꯥꯛ ꯂꯩꯕꯅꯦ, ꯇꯦꯁ ꯇꯧꯕꯅꯦ, ꯆꯥꯕꯒꯤ ꯊꯛꯄꯒꯤꯅꯦ, 30,000ꯃꯨꯛꯀꯤ ꯃꯌꯥꯗꯤ ꯂꯣꯏꯁꯤꯟꯈ꯭ꯔꯦ꯫ ꯁꯅꯥꯁꯨ ꯐꯅꯗꯤ ꯂꯤꯛꯅ ꯁꯤꯖꯤꯟꯅꯕꯅꯤ, ꯑꯗꯨꯕꯨ ꯍꯦꯛꯇ ꯌꯥꯗꯦ, ꯑꯗꯨꯝ ꯂꯣꯏꯁꯤꯟꯈꯤ꯫ ꯅꯣꯡ ꯅꯤꯅꯤꯗꯨ ꯉꯝꯕ ꯂꯥꯛꯄ ꯎꯗꯦ, ꯌꯦꯡꯕꯗꯤ ꯇꯣꯏꯅ ꯌꯦꯡꯕꯅꯤ ꯁꯅꯥꯁꯨ ꯌꯥꯏꯐꯔꯦꯜꯁꯨ꯫ ꯑꯗꯨꯕꯨ ꯎꯗꯦ, ꯊꯦꯡꯅꯗꯦ ꯃꯈꯣꯏꯅ ꯌꯦꯡꯕ ꯊꯣꯛꯄ ꯈꯨꯗꯤꯡꯗꯨ꯫ ꯅꯤꯁꯥ ꯆꯥꯏ ꯍꯥꯏꯕꯒꯤ ꯍꯪꯒꯣꯏꯕ ꯍꯩꯅꯗꯕꯗꯤ ꯃꯁꯥꯗ ꯑꯗꯨꯃꯛ ꯂꯩꯔꯤ꯫ ꯑꯗꯨ ꯅꯠꯇꯅ ꯃꯥꯒꯤ ꯋꯥꯔꯕ ꯃꯇꯝꯗ ꯊꯧꯁꯥꯗꯅ ꯄꯥꯡꯂꯝꯕ ꯃꯇꯦꯡꯗꯨꯗꯤ ꯀꯔꯝꯅ ꯇꯔꯥꯏ ꯇꯔꯥꯏ ꯀꯥꯎꯔꯨꯅꯤ? ꯅꯨꯃꯤꯠ ꯅꯤꯅꯤꯒꯤ ꯃꯇꯨꯡ ꯃꯈꯣꯏꯁꯨ ꯍꯟꯅꯕ ꯗꯣꯛꯇꯔꯅ ꯍꯥꯏꯕꯗꯒꯤ ꯍꯜꯂꯛꯂꯦ꯫ ꯑꯣꯇꯣ ꯑꯃ ꯔꯤꯖꯔꯚ ꯇꯧꯗꯨꯅ ꯌꯨꯝ ꯐꯥꯎꯕ ꯌꯥꯏꯐꯔꯦꯜꯅ ꯇꯧꯗꯨꯅ ꯄꯨꯁꯤꯟꯕꯤꯔꯝꯂꯒ ꯌꯥꯏꯐꯔꯦꯜꯁꯨ ꯃꯌꯨꯝꯗ ꯑꯃꯨꯛ ꯍꯟꯈ꯭ꯔꯦ꯫ ꯁꯣꯝꯗꯅ ꯉꯝꯕꯗꯣ ꯅꯨꯃꯤꯠ ꯅꯤꯅꯤꯗꯣ ꯍꯣꯁꯄꯤꯇꯥꯜꯗ ꯑꯗꯨꯃꯛ ꯂꯥꯛꯄꯅꯤ꯫ ꯑꯗꯨꯕꯨ ꯔꯨꯝ ꯅꯝꯕꯔꯁꯨ ꯈꯪꯗꯕꯅ ꯃꯔꯝ ꯑꯣꯏꯔꯒ ꯆꯪꯗꯨꯅ ꯌꯦꯡꯕꯁꯨ ꯉꯝꯗ꯭ꯔꯦ꯫ ꯗꯣꯛꯇꯔ, ꯅꯔꯁ ꯑꯃꯗ ꯍꯪꯗꯨꯅ ꯊꯤꯕꯗꯤ ꯌꯥꯏ, ꯑꯗꯨꯕꯨ ꯃꯥ ꯇꯧꯗ꯭ꯔꯦ꯫ ꯅꯨꯡꯇꯤꯒꯤ ꯂꯥꯛꯏ, ꯑꯗꯨꯒ ꯅꯨꯡꯇꯤꯒꯤ ꯍꯜꯂꯒ ꯄ꯭ꯔꯦꯝꯒ ꯄꯥꯗꯨꯅ ꯐꯌꯦꯡꯗ ꯑꯃꯨꯛ, ꯀꯩꯈꯣꯜꯂꯣꯡꯗ ꯑꯃꯨꯛ ꯍꯥꯏꯖꯤꯟ ꯍꯥꯏꯖꯤꯟꯗꯨꯅ ꯐꯨꯜꯗ ꯄꯦꯛ ꯇꯧꯔꯗꯨꯅ ꯃꯌꯨꯝꯗ ꯑꯗꯨꯃꯛ ꯍꯟꯖꯤꯜꯂꯦ꯫ ꯉꯁꯤꯗꯤ ꯌꯨ ꯊꯛꯅꯤꯡꯕꯒꯤ ꯕꯤꯠ ꯂꯩꯇꯦ ꯃꯁꯥꯗꯣ, ꯑꯗꯨꯅ ꯉꯁꯤꯗꯤ ꯒꯨꯂꯤ ꯑꯣꯏꯅ ꯆꯥꯒꯦ ꯍꯥꯏꯅ ꯋꯥꯈꯜ ꯈꯟꯗꯨꯅ ꯒꯨꯂꯤ ꯆꯥꯕ ꯃꯃꯥꯟꯅꯕ ꯑꯃꯗ ꯒꯨꯂꯤ ꯀꯟꯅ ꯍꯪꯂꯤ꯫ ꯃꯃꯥꯟꯅꯕꯗꯨꯁꯨ ꯂꯧꯔꯨꯔꯣ ꯂꯥꯎ ꯍꯥꯏꯗꯨꯅ ꯍꯥꯏꯔꯛꯄꯗꯒꯤ ꯉꯝꯕ ꯒꯨꯂꯤ ꯂꯧꯕ ꯆꯠꯂꯤ꯫ ꯁꯪꯒꯗꯤ ꯃꯈꯜ ꯁꯨꯕꯤꯅꯤ꯫ ꯃꯅꯤꯄꯨꯔꯒꯤ ꯀꯥꯆꯤꯟ ꯀꯣꯌꯥ ꯃꯥꯅ ꯈꯪꯗꯕ ꯃꯐꯝ ꯂꯩꯇꯦ꯫ ꯃꯤ ꯃꯈꯜ ꯁꯨꯅ ꯇꯤꯟꯅꯩ, ꯌꯨ ꯄꯥꯝꯕ, ꯒꯨꯂꯤ ꯄꯥꯝꯕ, ꯐꯣꯔ ꯀꯥꯞꯄ, ꯒꯟꯖꯥ ꯄꯥꯝꯕ, ꯆꯨꯔꯨꯠ ꯈꯩꯅꯤꯗ ꯉꯥꯎꯕ ꯃꯈꯜ ꯁꯨꯔꯤ ꯃꯥꯅ ꯇꯤꯟꯅꯕꯁꯤ꯫ ꯂꯥꯛꯇꯨꯅ ꯒꯨꯂꯤꯗꯨ ꯂꯧꯔꯒ ꯃꯔꯨ ꯑꯅꯤ ꯃꯌꯥꯗ ꯐꯠ ꯂꯪꯁꯤꯜꯂꯤ꯫ ꯏꯁꯤꯡ ꯌꯥꯎꯗꯦ, ꯈꯨꯠ ꯑꯗꯨꯝ ꯌꯣꯠꯁꯤꯟꯈ꯭ꯔꯦ꯫ ꯄꯤꯐꯝ ꯊꯣꯛꯄ ꯁꯦꯜ ꯈꯔ ꯃꯃꯥꯟꯅꯕꯗꯨꯗ ꯄꯤꯔꯝꯂꯒ ꯉꯝꯕ ꯒꯥꯔꯤ ꯊꯧꯗꯨꯅ ꯂꯥꯛꯂꯤ꯫ ꯅꯤꯁꯥꯅ ꯈꯔ ꯈꯔ ꯋꯥꯡꯈꯠꯂꯛꯄꯒ ꯒꯥꯔꯤꯗꯨ ꯑꯇꯣꯞꯄ ꯑꯃꯗ ꯍꯥꯏꯗꯅ ꯁꯅꯥꯒꯤ ꯌꯨꯝꯂꯣꯝꯗ ꯑꯣꯏꯅ ꯆꯨꯝ ꯆꯨꯝ ꯊꯧꯔꯛꯂꯤ꯫ ꯃꯥꯅ ꯍꯦꯛ ꯍꯦꯛ ꯈꯥꯝꯕ ꯃꯄꯥꯗꯨꯗ ꯉꯁꯤꯗꯤ ꯒꯥꯔꯤ ꯑꯃ ꯈꯥꯝꯗꯨꯅ ꯂꯩꯔꯝꯂꯤ꯫ ꯃꯗꯨ ꯎꯕꯗ ꯉꯝꯕ ꯈꯣꯏꯗꯧ ꯈꯪꯁꯥꯎ ꯁꯥꯎꯅꯤꯡꯏ꯫ ꯃꯥꯒꯤ ꯃꯄꯣꯠ ꯃꯤꯅ ꯃꯨꯟꯈ꯭ꯔꯕꯒꯨꯝ ꯃꯥꯒꯤ ꯒꯥꯔꯤꯗꯨꯅ ꯃꯥꯡ ꯊꯥꯗꯨꯅ ꯈꯥꯝꯂꯝꯂꯒ ꯒꯥꯔꯤꯗꯒꯤ ꯀꯨꯝꯊꯔꯛꯂꯗꯨꯅ ꯈꯥꯝꯗꯨꯅ ꯂꯩꯔꯤꯕ ꯒꯥꯔꯤꯗꯨꯗ ꯃꯈꯣꯡꯅ ꯃꯈꯣꯜ ꯊꯣꯛꯅ ꯀꯥꯎꯔꯝꯃꯤ꯫ ꯃꯅꯨꯡꯗ ꯆꯪꯂꯛꯄꯗ ꯎꯔꯦ, ꯖꯦꯛꯀ ꯄꯣꯏꯔꯩꯒꯗꯣ ꯊꯣꯡꯖꯤꯟ ꯃꯄꯥꯟꯗꯨꯗ ꯎꯏꯔꯨꯝ ꯎꯏꯔꯨꯝ ꯂꯦꯞꯇꯨꯅ ꯂꯩꯔꯝꯕꯗꯣ꯫ ꯉꯝꯕ ꯄꯤꯁꯨꯝ ꯈꯪꯁꯨꯛ ꯁꯨꯛꯆꯤꯜꯂꯤ꯫ ꯉꯍꯥꯟ ꯃꯈꯩ ꯄꯣꯠ ꯂꯧꯕꯗ ꯃꯐꯝꯁꯤꯗꯒꯤ ꯑꯃꯨꯛꯇ ꯂꯧꯕ ꯃꯤ ꯅꯠꯇꯦ꯫ ꯃꯐꯝꯁꯤꯗꯤ ꯉꯍꯥꯟ ꯃꯥꯒ ꯏꯍꯥꯟ ꯍꯥꯟꯅ ꯂꯥꯛꯄꯅꯤ꯫ ꯃꯈꯣꯏꯒꯤ ꯄꯣꯠ ꯂꯧꯐꯝ ꯀꯟꯇꯦꯛ ꯂꯩꯔꯤꯕꯅꯤ꯫ ꯑꯗꯨꯒ ꯃꯐꯝꯁꯤꯗ ꯂꯩꯔꯝꯕꯁꯤꯗ ꯉꯝꯕ ꯈꯣꯏꯔꯥꯡꯕꯗꯨ ꯄꯣꯛꯂꯛꯂꯤ꯫ ꯖꯦꯛꯈꯣꯏꯁꯨ ꯃꯤ ꯂꯥꯛꯄꯒꯤ ꯁꯃꯤꯜ ꯑꯃ ꯐꯪꯕꯗꯨꯗ ꯃꯃꯥꯏ ꯂꯩꯊꯣꯛꯇꯨꯅ ꯌꯦꯡꯂꯛꯄꯗ ꯉꯝꯕ ꯂꯦꯞꯇꯨꯅ ꯂꯩꯔꯝꯕꯗꯨꯗ ꯉꯛꯂꯞ ꯇꯧꯅ ꯍꯥꯏꯔꯤ ꯍꯥꯏꯔꯤ ꯍꯪꯂꯛꯂꯤ꯫ "ꯚꯥꯏ, ꯅꯪ ꯄꯣꯠ ꯂꯧꯕ ꯂꯥꯛꯏꯔꯣ?" "ꯅꯣꯏꯗꯤ ꯁꯤꯗ ꯀꯩꯗꯧꯔꯤꯕ?" "ꯄꯣꯠ ꯂꯧꯕ ꯂꯥꯛꯏꯅꯤ ꯀꯩꯅꯣ꯫" "ꯅꯣꯏꯒꯤ ꯂꯧꯐꯝꯗꯨꯗꯤ?" ꯖꯦꯛꯇꯨ ꯍꯥꯏꯔꯤ ꯍꯥꯏꯔꯤ ꯆꯪꯁꯤꯜꯂꯛꯇꯨꯅ ꯍꯥꯏꯔꯛꯏ, ꯈꯣꯟꯖꯦꯜꯒ ꯇꯞꯂꯞ ꯇꯧꯗꯨꯅ꯫ "ꯂꯩ ꯁꯥꯠꯄ ꯃꯐꯝꯗ ꯈꯣꯏꯃꯨ ꯏꯟꯕ ꯍꯥꯏꯕꯁꯤꯗꯤ ꯃꯁꯥꯅ ꯇꯥꯕ ꯅꯠꯇ꯭ꯔꯣ? ꯉꯍꯥꯟꯇ ꯐꯨꯒꯥꯏꯅ ꯁꯥꯠꯍꯧꯕ ꯂꯩꯔꯥꯡꯗꯣ ꯅꯪꯁꯨ ꯎꯔꯛꯏ ꯅꯠꯇ꯭ꯔꯣ? ꯂꯩꯅꯝ ꯈꯤꯇꯪ ꯂꯧꯒꯦꯅ ꯄꯥꯏꯁꯤꯜꯂꯛꯄꯅꯦ, ꯑꯗꯨꯕꯨ ꯎꯒꯦ ꯐꯪꯗꯦꯅꯦ꯫" "ꯀꯅꯥꯅꯣ ꯂꯩꯔꯥꯡ ꯍꯥꯏꯗꯤ?" "ꯑꯁ, ꯃꯗꯨ ꯑꯩꯅ ꯆꯥꯔꯤꯕ ꯀꯥꯞꯄꯤꯕꯁꯤꯗꯩ ꯍꯦꯟꯅ ꯉꯥꯎꯏꯀꯣ꯫" "ꯍꯌꯦꯡꯗꯒꯤ ꯁꯤꯗꯒꯤ ꯄꯣꯠ ꯂꯧꯕ ꯂꯥꯛꯑꯅꯨ꯫ ꯃꯐꯝꯁꯤ ꯑꯩꯒꯤ ꯏꯈꯥꯗ ꯑꯩꯅ ꯊꯝꯂꯗꯕꯅꯤ꯫ ꯑꯇꯣꯞꯄ ꯀꯅꯥ ꯑꯃꯠꯇꯅ ꯃꯐꯝꯁꯤꯗꯒꯤ ꯄꯣꯠ ꯂꯧꯕ ꯌꯥꯔꯣꯏ꯫ ꯑꯗꯨꯅ ꯅꯣꯏꯁꯨ ꯉꯁꯤꯗꯤ ꯑꯔꯣꯏꯕ ꯑꯣꯏꯔꯣ꯫" ꯄꯣꯏꯔꯩꯁꯨ ꯌꯥꯎꯁꯤꯟꯗꯨꯅ, "ꯐꯔꯦꯅꯦ, ꯅꯪꯅ ꯂꯧꯔꯗꯤ꯫ ꯅꯪꯒꯤ ꯅꯄꯥꯟꯗꯒꯤ ꯑꯩꯈꯣꯏꯁꯨ ꯅꯣꯡ ꯐꯥꯗꯣꯛꯇꯣ ꯃꯇꯨꯝ ꯆꯥꯕ ꯐꯪꯕ꯭ꯔꯥ ꯌꯦꯡꯒꯦ꯫" ꯖꯦꯛꯁꯨ ꯍꯥꯏꯔꯤ ꯍꯥꯏꯔꯤ ꯌꯥꯎꯁꯤꯜꯂꯛꯂꯤ꯫ "ꯅꯣꯡꯃꯇꯪ ꯑꯣꯏꯔꯁꯨ ꯑꯩꯒꯤ ꯑꯣꯏꯕ ꯐꯪꯂꯗꯤ ꯌꯥꯔꯦ꯫ ꯃꯥꯅꯕꯨ ꯑꯩꯒꯤ ꯑꯣꯏꯅꯤ ꯍꯥꯏꯔꯗꯤ ꯑꯩꯗꯤ ꯌꯥꯔꯦ ꯍꯥꯏꯔꯤ꯫" ꯉꯝꯕꯗꯨ ꯁꯧꯒꯠꯇꯨꯅ ꯃꯈꯨꯠ ꯑꯅꯤꯗꯨ ꯈꯨꯇꯨꯝ ꯇꯥꯁꯤꯟꯗꯨꯅ ꯊꯤꯟꯒꯦ ꯍꯥꯏꯗꯅ ꯊꯥꯡꯒꯠꯀꯦ ꯇꯧꯕꯗꯨ ꯊꯣꯏꯕꯅ ꯊꯣꯔꯛꯄꯗꯨꯅ ꯊꯠꯈ꯭ꯔꯦ꯫ ꯊꯣꯏꯕꯗꯨ ꯉꯝꯕꯗ ꯍꯥꯏꯐꯦꯠ ꯌꯦꯡꯂꯛꯏ꯫ ꯑꯍꯥꯟꯕ ꯉꯝꯕꯅ ꯃꯐꯝꯁꯤꯗ ꯄꯣꯠ ꯂꯧꯕ ꯂꯥꯛꯀꯦ ꯍꯥꯏꯕ ꯅꯠꯇꯕ ꯑꯇꯣꯞꯄ ꯉꯝꯕꯒꯤ ꯃꯔꯝꯗ ꯋꯥꯔꯤ ꯑꯃꯠꯇ ꯈꯪꯗꯦ꯫ ꯃꯆꯥꯅ ꯃꯉꯣꯟꯗ ꯂꯤꯈꯤꯕ ꯇꯝꯈꯤꯕꯁꯨ ꯂꯩꯇꯦ꯫ ꯍꯧꯖꯤꯛꯁꯨ ꯄꯣꯠ ꯂꯧꯕ ꯂꯥꯛꯏꯕꯣꯏ ꯈꯟꯗꯨꯅ ꯃꯥꯅ ꯄꯨꯊꯣꯔꯛꯏꯕ ꯄꯣꯠꯇꯨ ꯖꯦꯛ ꯍꯣꯏꯗ ꯍꯥꯟꯅ ꯈꯔ ꯄꯤꯔꯛꯂꯦ꯫ ꯖꯦꯛꯁꯨ ꯄꯣꯠꯇꯨ ꯂꯧꯔꯒ ꯄꯩꯁꯥ ꯂꯧꯊꯣꯛꯇꯨꯅ ꯄꯤꯁꯤꯜꯂꯤ꯫ ꯃꯃꯤꯠꯇꯨꯅ ꯉꯝꯕꯗ ꯌꯦꯡꯂꯗꯨꯅ ꯏꯪꯒꯤꯠ ꯑꯃꯒ ꯂꯣꯏꯅꯅ ꯅꯥꯀꯣꯡꯗ ꯆꯪꯁꯤꯟꯗꯨꯅ ꯂꯣꯟꯅ ꯆꯤꯔꯣꯜ ꯇꯧꯗꯨꯅ ꯍꯥꯏꯔꯝꯃꯤ, "ꯅꯝꯕꯔ ꯂꯧꯔꯣ, ꯅꯪꯅ ꯉꯝꯃꯗꯤ ꯀꯣ꯫" ꯋꯥꯗꯨ ꯍꯥꯏꯔꯒ ꯂꯦꯡꯖꯨꯝꯗ ꯄꯣꯞ ꯄꯣꯞ ꯊꯥꯔꯝꯂꯒ ꯖꯦꯛꯀ ꯄꯣꯏꯔꯩꯒꯗꯨ ꯆꯠꯈ꯭ꯔꯦ꯫ ꯑꯅꯤꯗꯨꯅ ꯆꯠꯈꯤꯕꯗꯨ ꯉꯝꯕ ꯃꯃꯤꯠ ꯑꯅꯤ ꯏꯉꯥꯡ ꯉꯥꯡꯁꯤꯟꯅ ꯌꯦꯡꯗꯨꯅ ꯂꯩꯍꯧꯔꯤ꯫ ꯈꯔ ꯉꯥꯎꯔꯝꯕ ꯅꯤꯁꯥꯒ ꯃꯌꯥꯏ ꯂꯣꯏꯅ ꯍꯟꯈ꯭ꯔꯦ꯫ ꯈꯪꯍꯧꯗꯦ, ꯃꯤꯀꯨꯞꯇꯨꯗ ꯅꯤꯁꯥꯒꯤ ꯃꯌꯥꯏꯒꯗꯣ ꯄꯨꯝꯂꯣꯏ ꯂꯣꯏꯈ꯭ꯔꯦ꯫ ꯅꯤꯁꯥꯗꯨꯒꯤ ꯃꯍꯨꯠ ꯊꯃꯣꯏꯗ ꯃꯊꯣꯡ ꯃꯔꯝ ꯈꯪꯗꯕ ꯏꯍꯨꯜ ꯑꯃꯅ ꯃꯥꯕꯨ ꯀꯜꯂꯛꯄꯣꯏ ꯌꯦꯡꯊꯤꯕꯣꯏ ꯑꯣꯠꯂꯔꯤ꯫ "ꯏꯕꯨꯡꯉꯣ, ꯅꯪꯒꯤꯅ ꯀꯧꯇꯥ ꯀꯌꯥ ꯂꯧꯗꯣꯏꯅꯣ? ꯈꯤꯇꯪꯗꯤ ꯊꯨꯔꯣꯀꯣ꯫" ꯊꯣꯏꯕꯅ ꯍꯪꯂꯛꯂꯤꯕ ꯋꯥꯗꯨꯗ ꯊꯣꯏꯕꯗ ꯑꯣꯟꯁꯤꯟꯗꯨꯅ ꯌꯦꯡꯂꯛꯂꯤ꯫ ꯇꯥꯁꯤꯜꯂꯝꯕ ꯈꯨꯇꯨꯝ, ꯈꯥꯔꯝꯕ ꯃꯤꯠꯌꯦꯡ ꯍꯟꯖꯤꯜꯂꯗꯨꯅ ꯃꯆꯤꯟ ꯅꯥꯝꯃ ꯄꯩꯗꯨꯅ ꯅꯣꯛꯄ ꯃꯤꯅꯣꯛꯇꯨꯅ ꯃꯍꯨꯠ ꯁꯤꯜꯂꯛꯂꯤ꯫ ꯊꯣꯏꯕꯁꯨ ꯉꯝꯕꯗ ꯆꯨꯝꯗ꯭ꯔꯤꯡ ꯌꯦꯡꯗꯨꯅ ꯃꯥꯅ ꯍꯪꯈꯤꯕ ꯋꯥꯍꯪꯒꯤ ꯄꯥꯎꯈꯨꯝ ꯉꯥꯏꯔꯤ꯫ "ꯃꯥ ꯂꯩꯇ꯭ꯔꯣ?" "ꯍꯦꯃꯥ, ꯀꯅꯥꯅꯣꯅꯦꯍꯦ ꯏꯕꯨꯡꯉꯣ, ꯃꯥ ꯍꯥꯏꯕꯕꯣ?" "ꯏꯆꯥꯅꯨꯄꯤꯗꯣ, ꯃꯥꯒ ꯋꯥꯔꯤ ꯑꯝꯇ ꯁꯥꯒꯗꯕ ꯑꯩꯒ꯫" "ꯏꯆꯥꯅꯨꯄꯤꯒꯗꯤ ꯀꯔꯤ ꯋꯥꯔꯤ ꯁꯥꯒꯗꯧꯔꯤꯕꯅꯣ ꯏꯕꯨꯡꯉꯣ?" "ꯃꯥꯒ ꯑꯗꯨꯝ ꯍꯥꯏꯅꯔꯒꯦ ꯑꯗꯨꯒꯤꯗꯤ꯫" "ꯏꯕꯨꯡꯉꯣ, ꯑꯩꯅ ꯌꯣꯜꯂꯤꯕ ꯄꯣꯠꯁꯤꯅ ꯅꯪꯅ ꯑꯩꯕꯨ ꯌꯥꯝ ꯍꯟꯊꯅ ꯈꯜꯂꯝꯕꯗꯤ ꯌꯥꯏ꯫ ꯑꯩꯒꯤ ꯏꯆꯥꯁꯤꯡꯕꯨ ꯀꯩꯁꯨ ꯃꯃꯜ ꯂꯩꯇꯅ ꯈꯜꯂꯝꯕꯁꯨ ꯌꯥꯏ꯫ ꯑꯗꯨꯕꯨ ꯑꯩꯗꯤ ꯑꯗꯨꯝꯅ ꯈꯟꯕ ꯃꯤ ꯅꯠꯇꯦꯀꯣ꯫ ꯏꯆꯥꯁꯤꯡꯕꯨꯗꯤ ꯌꯥꯝꯅ ꯊꯥꯛ ꯋꯥꯡꯅ ꯈꯟꯖꯕ ꯃꯄꯥꯅꯤ ꯑꯩꯁꯦ꯫" "ꯑꯩ ꯀꯩꯝ ꯍꯥꯏꯗꯤꯌꯦ꯫" "ꯑꯗꯨ ꯑꯣꯏꯔꯗꯤ ꯀꯔꯤ ꯋꯥꯈꯜꯗꯅꯣ ꯏꯕꯨꯡꯉꯣꯅ ꯑꯩꯒꯤ ꯏꯆꯥꯅꯨꯄꯤ ꯎꯅꯕ ꯄꯥꯝꯃꯤꯁꯦ?" "ꯑꯩꯒꯤ ꯄꯩꯁꯥ ꯈꯔ ꯄꯤꯗꯧꯕ ꯂꯩꯈꯤꯕꯅꯦ, ꯑꯗꯨ ꯂꯧꯒꯦ ꯇꯧꯕꯅꯦ꯫" "ꯄꯩꯁꯥ? ꯀꯔꯤꯒꯤ ꯄꯩꯁꯥ?" ꯊꯣꯏꯕ ꯃꯆꯤꯟꯅ ꯇꯞꯂꯞ ꯁꯣꯟꯗꯨꯅ ꯃꯊꯟꯇ ꯍꯪꯖꯔꯤ ꯋꯥꯍꯪꯗꯨ꯫ ꯋꯥꯈꯜꯗꯗꯤ ꯈꯟꯕꯅꯤ, ꯃꯥꯅ ꯅꯨꯃꯤꯠ ꯅꯤꯅꯤ ꯍꯣꯁꯄꯤꯇꯥꯜꯗ ꯂꯩꯕꯗ ꯀꯗꯥꯏꯗꯒꯤ ꯁꯦꯜꯅ ꯃꯥꯕꯨ ꯂꯥꯌꯦꯡꯉꯤꯕ ꯍꯥꯏꯅ꯫ ꯋꯥꯍꯪ ꯑꯣꯏꯅ ꯃꯆꯥꯗ ꯍꯪꯕ ꯃꯇꯝꯗꯁꯨ ꯃꯆꯥꯅ ꯃꯄꯨꯡ ꯐꯥꯕ ꯄꯥꯎꯈꯨꯝ ꯄꯤꯈꯤꯗꯦ꯫ ꯃꯤꯉꯣꯟꯗꯒꯤ ꯄꯨꯕꯅꯤ ꯍꯥꯏꯕ ꯄꯥꯎꯈꯨꯝꯁꯤꯅ ꯄꯨꯝꯅꯃꯛ ꯁꯝꯖꯤꯟꯗꯨꯅ ꯈꯨꯝꯈꯤꯕꯅꯤ꯫ ꯊꯣꯏꯕ ꯍꯧꯖꯤꯛ ꯉꯝꯕꯅ ꯍꯥꯏꯔꯛꯄ ꯑꯁꯤꯗꯒꯤ ꯃꯆꯥꯗ ꯆꯤꯡꯅꯕ ꯄꯣꯛꯂꯛꯂꯤ꯫ ꯄꯥꯝꯗꯕ, ꯍꯪꯒꯣꯏꯕ ꯂꯝꯕꯤꯗ ꯆꯠꯇꯨꯅ ꯃꯥꯒꯤ ꯑꯅꯥꯕꯒꯤ ꯁꯦꯜ ꯂꯧꯔꯕ꯭ꯔꯥ ꯍꯥꯏꯕ ꯋꯥꯈꯜꯁꯤꯅ ꯃꯥ ꯋꯥꯈꯜꯗꯨ ꯐꯥꯊꯕ ꯉꯝꯃꯛꯇ꯭ꯔꯦ꯫ ꯃꯤꯍꯨꯟ ꯗꯪ ꯗꯪ ꯆꯣꯡꯈꯠꯂꯛꯂꯤ꯫ ꯇꯧꯐꯝ ꯈꯪꯗ꯭ꯔꯕ ꯃꯃꯤꯠ ꯑꯅꯤꯗꯨꯅ ꯉꯝꯕꯗ ꯑꯃꯨꯛ ꯌꯦꯡꯂꯛꯂꯤ꯫ ꯉꯝꯕꯗꯤ ꯑꯗꯨꯒꯨꯝꯕ ꯑꯃꯠꯇ ꯌꯦꯡꯗꯅ ꯃꯃꯥꯏꯗꯨ ꯀꯣꯏꯂꯩ ꯂꯩꯗꯨꯅ ꯑꯀꯣꯏꯕꯗꯨꯗ ꯌꯦꯡꯗꯨꯅ ꯂꯩꯔꯤ꯫ ꯊꯣꯏꯕꯁꯨ ꯃꯆꯥꯒꯤ ꯃꯇꯧ ꯑꯣꯏꯅ ꯌꯦꯡꯉꯒꯦ ꯈꯟ ꯏꯃꯨꯡꯂꯣꯝꯗ ꯑꯣꯟꯁꯤꯟꯗꯨꯅ ꯃꯆꯥꯕꯨ ꯀꯧꯔꯤ꯫ "ꯊꯣꯏꯕꯤ! ꯊꯣꯏꯕꯤ! ꯍꯩ, ꯃꯄꯥꯟꯗ ꯑꯝꯇ ꯊꯣꯔꯛꯎ ꯂꯥꯎ!" "ꯀꯩ ꯍꯥꯏꯒꯦ ꯕꯕꯥ?" ꯉꯥꯡꯅ ꯉꯥꯡꯅ ꯊꯣꯡꯗꯒꯤ ꯃꯈꯣꯡꯗꯨ ꯀꯥꯟꯊꯣꯔꯛꯄꯗ ꯉꯝꯕ ꯂꯦꯞꯇꯨꯅ ꯂꯩꯔꯝꯕꯗꯨ ꯎꯕꯗ ꯁ꯭ꯋꯥꯏ ꯂꯥꯎꯏ꯫ ꯃꯆꯥꯒꯤ ꯃꯇꯧ ꯌꯦꯡꯉꯤꯕ ꯊꯣꯏꯕꯗꯤ ꯃꯆꯥꯒꯤ ꯑꯗꯨꯒꯨꯝꯕ ꯃꯇꯧꯗꯨꯗꯅ ꯍꯦꯟꯅ ꯆꯤꯡꯅꯕ ꯄꯣꯛꯈ꯭ꯔꯦ꯫ ꯄꯤꯁꯨꯝ ꯑꯅꯤꯗꯨ ꯁꯨꯛꯆꯤꯟꯗꯨꯅ ꯃꯨꯟꯅ ꯌꯦꯡꯂꯛꯏ ꯃꯆꯥꯕꯨ꯫ ꯉꯝꯕꯗꯤ ꯁꯅꯥ ꯊꯣꯔꯛꯄ ꯎꯕꯗꯨꯗ ꯄꯤꯁꯨꯝꯗꯨ ꯍꯥꯏꯐꯦꯠ ꯏꯟꯈꯠꯇꯨꯅ ꯌꯦꯡꯂꯛꯂꯤ꯫ ꯁꯅꯥ ꯃꯔꯩꯒꯗꯨ ꯇꯠꯂꯤ ꯇꯠꯂꯤ ꯇꯤꯉꯛ ꯇꯤꯉꯛ ꯌꯦꯡꯗꯨꯅ ꯍꯪꯂꯛꯂꯤ꯫ "ꯀꯩ? ꯑꯩ ꯄꯩꯁꯥꯗꯣ?" ꯊꯣꯏꯕ ꯃꯆꯥꯅꯨꯄꯤꯗ ꯌꯦꯡꯂꯗꯨꯅ, "ꯀꯔꯤꯒꯤ ꯄꯩꯁꯥꯅꯣꯅꯦ ꯊꯣꯏꯕꯤ?" ꯁꯅꯥꯁꯨ ꯂꯣꯜꯂꯗꯨꯅ ꯀꯥꯟꯅꯔꯔꯣꯏ ꯈꯟꯗꯨꯅ, "ꯍꯟꯗꯛ ꯕꯕꯥ ꯅꯥꯕꯗꯨꯗ ꯃꯥꯅ ꯁꯦꯜ ꯈꯔ ꯃꯇꯦꯡ ꯄꯥꯡꯉꯝꯕꯅꯤ꯫ ꯕꯕꯥꯅ ꯍꯪꯕ ꯁꯦꯜꯗꯣ ꯃꯥꯅ ꯄꯤꯔꯝꯕꯅꯤ꯫" ꯉꯝꯕꯗꯨ ꯁꯅꯥꯒꯤ ꯋꯥꯗꯨꯗ ꯀꯩꯁꯨ ꯈꯪꯗꯕꯒꯨꯝ ꯌꯦꯡꯂꯛꯂꯤ꯫ ꯊꯣꯏꯕꯗꯨ ꯃꯆꯥꯅ ꯆꯤꯡꯅꯔꯝꯕꯗꯨ ꯃꯆꯥꯒꯤ ꯋꯥꯗꯨꯗ ꯆꯤꯡꯅꯕ ꯈꯔ ꯃꯈꯩꯗꯤ ꯀꯣꯛꯈ꯭ꯔꯦ꯫ ꯃꯥꯒꯤ ꯃꯔꯜ ꯇꯣꯜꯂꯤ ꯍꯥꯏꯕꯒꯤ ꯋꯥꯈꯜꯗ ꯉꯝꯕꯕꯨ ꯃꯅꯨꯡꯗ ꯀꯧꯁꯤꯜꯂꯤ꯫ "ꯏꯕꯨꯡꯉꯣ, ꯃꯅꯨꯡ ꯆꯪꯁꯤꯜꯂꯣ, ꯆꯥ ꯒ꯭ꯂꯥꯁ ꯑꯃꯠꯇꯒ ꯊꯛꯈꯤꯁꯤ꯫" ꯉꯝꯕꯁꯨ ꯀꯩꯁꯨ ꯍꯥꯏꯗ ꯍꯦꯟꯅꯗꯨꯝ ꯍꯔꯥꯎꯗꯨꯅ ꯃꯅꯨꯡꯗ ꯆꯪꯂꯛꯂꯤ꯫ ꯐꯥꯟ ꯑꯃ ꯊꯥꯗꯨꯅ ꯐꯝꯍꯜꯂꯤ꯫ ꯊꯣꯏꯕꯁꯨ ꯅꯥꯀꯟꯗ ꯐꯥꯟ ꯑꯃ ꯊꯥꯗꯨꯅ ꯐꯝꯊꯔꯛꯏ꯫ ꯃꯆꯥꯅꯨꯄꯤꯗꯨꯗ ꯌꯦꯡꯂꯗꯨꯅ, "ꯅꯕꯨꯡꯒꯤꯅꯦ, ꯆꯥ ꯈꯤꯇ ꯂꯣꯜꯂꯛꯎ ꯊꯣꯏꯕꯤ꯫" ꯁꯅꯥꯁꯨ ꯆꯪꯁꯤꯟꯗꯨꯅ ꯃꯩ ꯊꯥꯡꯒꯠꯈ꯭ꯔꯦ꯫ ꯆꯥ ꯂꯣꯟꯅꯕ ꯀꯣꯟ ꯑꯃꯨꯕ ꯑꯃ ꯂꯩꯔꯪ ꯃꯊꯛꯇꯨꯗ ꯊꯥꯡꯒꯠꯇꯨꯅ ꯏꯁꯤꯡ ꯍꯩꯖꯤꯟꯈꯤꯕꯗꯨ ꯉꯝꯕ ꯅꯣꯛꯃꯤ ꯅꯣꯛꯃꯤ ꯀꯔꯤꯃꯠꯇ ꯅꯥꯆꯨꯡꯕ ꯇꯧꯗꯅ ꯌꯦꯡꯗꯨꯅ ꯂꯩ꯫ ꯊꯣꯏꯕꯅ ꯉꯝꯕꯗ ꯌꯦꯡꯂꯗꯨꯅ ꯋꯥ ꯍꯧꯗꯣꯔꯛꯂꯤ꯫ "ꯑꯩꯗꯤ ꯏꯕꯨꯡꯉꯣꯒꯤ ꯁꯦꯜꯗꯣ ꯏꯆꯥꯅ ꯄꯨꯏ ꯍꯥꯏꯕ ꯈꯪꯉꯨꯗ꯭ꯔꯦ꯫ ꯅꯆꯟꯅꯁꯨ ꯑꯩꯉꯣꯟꯗ ꯍꯥꯏꯗꯕꯗꯨꯗ ꯑꯩꯁꯨ ꯋꯥꯈꯜꯗꯣ ꯑꯣꯏꯁꯤꯜꯂꯨꯗ꯭ꯔꯦ꯫ ꯏꯕꯨꯡꯉꯣꯗꯒꯤ ꯅꯆꯟꯅ ꯀꯌꯥꯝ ꯂꯧꯕꯅꯣ?" ꯉꯝꯕꯅ ꯈꯨꯝꯒꯦ ꯍꯥꯏꯅ ꯃꯃꯥꯏ ꯂꯩꯊꯣꯔꯛꯀꯦ ꯇꯧꯕꯗꯨꯗ ꯁꯅꯥꯅ ꯑꯣꯏꯅ, "40,000ꯅꯦ ꯕꯕꯥ, 30ꯃꯨꯛꯇꯤ ꯆꯪꯈ꯭ꯔꯦ꯫ 10ꯗꯤ ꯑꯩꯉꯣꯟꯗ ꯀꯥꯏꯗꯅ ꯂꯩꯕꯅꯦ꯫ ꯗꯥ ꯌꯥꯏꯐꯗꯁꯨ ꯁꯦꯜ ꯈꯔ ꯂꯩꯌꯦꯅ ꯍꯥꯏꯕꯅꯦ꯫ ꯑꯩꯒꯤꯁꯨ ꯅꯣꯡ ꯅꯤꯅꯤꯁꯤꯗ 4,000ꯃꯨꯛꯇꯤ ꯂꯩꯅꯤ꯫ ꯈꯨꯂꯪꯒꯤ ꯄꯩꯁꯥ ꯄꯤꯔꯛꯀꯗꯧꯕ ꯂꯩꯕꯅꯦ꯫ ꯕꯕꯥꯗꯅ ꯀꯌꯥꯝ ꯂꯩꯕꯅꯣ ꯍꯥꯏꯗꯨ ꯌꯦꯡꯉꯒ ꯁꯨꯕ ꯉꯝꯒꯗ꯭ꯔꯥ ꯌꯦꯡꯉꯁꯤ꯫" ꯉꯝꯕꯗꯤ ꯃꯃꯤꯠ ꯂꯥꯎꯊꯣꯛꯇꯨꯅ ꯁꯅꯥꯗ ꯌꯦꯡꯂꯤ꯫ ꯊꯣꯏꯕꯅ ꯑꯃꯨꯛ, "ꯁꯦꯜꯕꯨꯗꯤ ꯑꯩꯉꯣꯟꯗ ꯂꯩ ꯍꯥꯏꯕꯕꯨ ꯃꯁꯤꯗꯤ ꯅꯣꯡꯊꯥꯡꯒꯤ ꯄꯣꯠꯀꯤ ꯄꯩꯁꯥ ꯄꯤꯅꯕꯅꯤ꯫ ꯃꯥꯅ ꯑꯃꯨꯛ ꯍꯪꯉꯛꯄꯗ ꯂꯩꯔꯝꯗꯦ ꯍꯥꯏꯗꯨꯅ ꯃꯥꯒꯤ ꯃꯑꯣꯡꯗꯨ ꯇꯧꯔꯛꯀꯗ꯭ꯔꯥ ꯁꯤꯅꯤ ꯏꯄꯥꯅ ꯈꯟꯕꯁꯤ꯫ ꯅꯕꯨꯡ ꯌꯥꯏꯐꯗꯅ ꯀꯌꯥꯃꯨꯛ ꯂꯩꯔꯤꯕ?" "10,000ꯃꯨꯛꯇꯤ ꯂꯩꯌꯦꯅ ꯍꯥꯏꯕꯅꯦ꯫" "ꯑꯩꯒꯤ ꯁꯔꯨꯛꯇꯤ 4,000ꯃꯨꯛꯇ ꯃꯉꯥꯏ ꯑꯁꯤꯗ ꯌꯥꯎꯔꯕꯗ꯫ ꯁꯨꯒꯗꯕ ꯃꯥꯟꯗ꯭ꯔꯦꯅꯦꯍꯦ ꯉꯁꯤꯗꯤ꯫" "ꯅꯣꯡ ꯅꯤꯅꯤꯁꯤꯗ ꯁꯨꯅꯕ ꯇꯧꯔꯒ ꯄꯤꯔꯁꯤ꯫ ꯑꯩꯁꯨ ꯀꯅꯥ ꯀꯅꯥꯗꯒꯤꯅꯣ ꯈꯔ ꯍꯪꯉꯛꯄ ꯌꯥꯕ꯭ꯔꯥ ꯌꯦꯡꯒꯦ ꯕꯕꯥ꯫ ꯐꯤ ꯁꯥꯐꯝꯗꯁꯨ ꯁꯦꯜ ꯈꯤꯇ ꯍꯥꯏꯒꯦ ꯇꯧꯕꯅꯤ꯫ ꯃꯇꯥꯡ ꯆꯥꯔꯦ, ꯍꯣꯔꯦꯟ ꯆꯠꯄꯗ ꯍꯥꯏꯔꯒꯦ꯫ ꯄꯤꯔꯛꯑꯦ ꯐꯔꯦ, ꯄꯤꯔꯛꯇ꯭ꯔꯦ ꯐꯔꯦ, ꯂꯥꯏꯕꯛ ꯌꯦꯡꯉꯛꯑꯒꯦ꯫" ꯑꯅꯤꯗꯨꯅ ꯉꯥꯡꯅꯔꯤꯕ ꯋꯥꯗꯨꯗ ꯉꯝꯕꯗꯤ ꯒ꯭ꯌꯥꯟ ꯏꯉꯥꯎ ꯉꯥꯎꯕꯒꯤ ꯃꯑꯣꯡꯗ ꯑꯃꯗ ꯑꯃꯨꯛ ꯌꯦꯡ, ꯑꯃꯗ ꯑꯃꯨꯛ ꯌꯦꯡ ꯁꯨꯝ ꯇꯧꯗꯨꯅ ꯂꯩ꯫ ꯋꯥꯔꯤ ꯂꯣꯏꯁꯤꯜꯂꯛꯄꯒꯤ ꯒꯦꯞ ꯈꯔ ꯂꯩꯕ ꯇꯥꯏꯃꯤꯡꯗꯨꯗ ꯏꯉꯛ ꯉꯛꯅ ꯍꯪꯂꯛꯂꯤ, "ꯀꯩꯅꯣ ꯋꯥꯔꯤꯁꯤꯕꯣ? ꯑꯩ ꯒ꯭ꯌꯥꯟ ꯑꯝꯇ ꯇꯥꯗ꯭ꯔꯦ꯫" ꯊꯣꯏꯕꯅ ꯑꯣꯟꯁꯤꯟꯗꯨꯅ, "ꯏꯕꯨꯡꯉꯣ, ꯁꯦꯜꯗꯣ ꯅꯨꯃꯤꯠ 5ꯅꯤ ꯐꯥꯎꯕꯒꯤ ꯃꯅꯨꯡꯗ ꯄꯤꯅꯕ ꯇꯧꯔꯒꯦ꯫ ꯏꯆꯥꯅ ꯃꯇꯦꯡ ꯄꯥꯡꯕꯤꯕꯗꯣ ꯌꯥꯝꯅ ꯅꯨꯡꯉꯥꯏ꯫ ꯑꯩꯈꯣꯏꯁꯨ ꯏꯕꯨꯡꯉꯣꯈꯣꯏꯒꯤ ꯁꯦꯜꯗꯣ ꯍꯧꯖꯤꯛ ꯂꯣꯏꯅ ꯁꯨꯅꯕ ꯄꯤꯅꯤꯡꯕꯅꯤ꯫ ꯑꯗꯨꯕꯨ ꯑꯩꯈꯣꯏꯁꯨ ꯎꯄꯥꯏ ꯑꯃ ꯂꯩꯔꯣꯏꯗꯧꯔꯤ꯫ ꯑꯗꯨꯅ ꯋꯥꯔꯁꯨ ꯋꯥꯅ ꯏꯕꯨꯡꯉꯣꯅ ꯅꯨꯃꯤꯠ 5ꯅꯤꯗꯪꯗꯤ ꯉꯥꯏꯕꯤꯔꯣ꯫" ꯉꯝꯕ ꯁꯅꯥꯗ ꯑꯃꯨꯛ ꯑꯣꯟꯁꯤꯟꯗꯨꯅ ꯄꯤꯁꯨꯝ ꯅꯥꯝꯃ ꯆꯤꯡꯈꯠꯇꯨꯅ ꯌꯦꯡꯂꯛꯂꯤ꯫ "ꯀꯩꯒꯤ ꯁꯦꯜꯅꯣ ꯍꯥꯏꯁꯦ?" "ꯉꯍꯥꯟꯒꯤꯗꯨꯒꯤ꯫" "ꯒꯥꯔꯤ ꯚꯔꯥꯁꯦ 40,000 ꯑꯣꯏꯅꯕ꯭ꯔꯣ?" ꯁꯅꯥꯗꯨ ꯉꯛꯂꯞ ꯌꯦꯡꯂꯛꯏ꯫ ꯀꯔꯤꯅꯣ ꯍꯥꯏꯔꯤꯗꯣ ꯍꯥꯏꯕꯒꯤ ꯃꯑꯣꯡꯗ ꯉꯝꯕꯁꯨ ꯃꯃꯤꯠꯇꯨ ꯈꯖꯤꯛ ꯂꯥꯎꯊꯣꯛꯇꯨꯅ ꯄꯤꯁꯨꯝ ꯅꯥꯝꯃ ꯏꯟꯈꯠꯇꯨꯅ ꯌꯦꯡꯂꯤ꯫ ꯇꯟꯖꯥꯗꯨꯗ ꯃꯄꯥꯟꯗ "ꯈꯨꯔꯥ, ꯈꯨꯔꯥ" ꯍꯥꯏꯅ ꯀꯧꯔꯛꯄ ꯃꯈꯣꯜꯗꯨꯗ ꯊꯣꯏꯕꯗꯨ ꯐꯝꯂꯝꯕꯗꯒꯤ ꯍꯧꯒꯠꯇꯨꯅ ꯍꯥꯏꯔꯛꯂꯤ, "ꯉꯥꯏꯍꯥꯛ ꯐꯝꯃꯝꯃꯨꯀꯣ ꯏꯕꯨꯡꯉꯣ꯫ ꯊꯣꯔꯛꯑꯦ, ꯊꯣꯔꯛꯑꯦ꯫" ꯊꯣꯏꯕꯅ ꯍꯧꯒꯠꯇꯨꯅ ꯊꯣꯛꯈꯤꯕꯒ ꯉꯝꯕꯗꯨ ꯋꯥ ꯍꯪꯂꯛꯂꯤ, "ꯑꯩꯉꯣꯟꯗꯒꯤ ꯁꯦꯜꯒ ꯄꯨꯈꯤꯕ ꯂꯩꯕ꯭ꯔꯣ ꯅꯪꯅ? ꯑꯩꯒꯤ ꯒꯥꯔꯤ ꯚꯔꯥꯗꯨ ꯅꯠꯇꯕ?" ꯁꯅꯥꯁꯨ ꯆꯥꯗꯨ ꯁ꯭ꯇꯤꯜ ꯒ꯭ꯂꯥꯁ ꯑꯃꯗ ꯍꯩꯗꯨꯅ ꯄꯨꯔꯛꯂꯒ ꯉꯝꯕꯗ ꯄꯤꯁꯤꯜꯂꯤ꯫ ꯉꯝꯕꯁꯨ ꯒ꯭ꯂꯥꯁꯇ ꯌꯥꯎꯔꯤꯕ ꯆꯥꯗꯨꯗ ꯌꯦꯡꯂꯒ, "ꯅꯪꯒꯤ ꯆꯥ ꯆꯤꯅꯤꯁꯦ ꯊꯨꯝꯒꯗ꯭ꯔꯣ?" ꯁꯅꯥ ꯃꯃꯤꯠꯇꯨ ꯈꯖꯤꯛ ꯁꯨꯛꯆꯤꯟꯗꯨꯅ ꯉꯝꯕꯗ ꯌꯦꯡꯂꯛꯂꯤ꯫ ꯉꯝꯕ ꯋꯥꯗꯨ ꯅꯥꯀꯟ ꯑꯃꯗ ꯑꯃꯨꯛ ꯊꯩꯗꯣꯛꯂꯗꯨꯅ, "ꯅꯣꯏꯗ ꯌꯣꯜꯂꯤꯕ ꯄꯣꯠꯁꯦ ꯀꯅꯥꯗꯩ ꯂꯧꯔꯤꯅꯣ?" ꯁꯦꯜ ꯊꯧꯕ ꯌꯥꯅꯕ ꯆꯥꯟꯁ ꯌꯦꯡꯂꯤꯕꯣꯏ ꯈꯟꯗꯨꯅ ꯁꯅꯥꯁꯨ ꯋꯥꯗꯨ ꯑꯁꯦꯡꯕꯗꯨ ꯑꯗꯨꯝ ꯍꯥꯏꯗꯣꯛꯈ꯭ꯔꯦ꯫ "ꯇꯥꯃꯣ ꯅꯣꯡꯊꯥꯡꯅ ꯂꯣꯏꯅ ꯄꯤꯕꯅꯤ꯫ ꯑꯗꯨꯒ ꯃꯗꯨꯗꯒꯤ ꯐꯪꯉꯛꯄ ꯁꯦꯟꯗꯣꯡꯗꯨꯅ ꯕꯕꯥꯒ ꯃꯥꯒ ꯇꯪꯈꯥꯏ ꯌꯦꯟꯅꯕꯅꯤ꯫" "ꯑꯗꯨꯗꯤ ꯅꯣꯏꯗꯤ ꯄꯩꯁꯥ ꯌꯥꯝ ꯄꯥꯏꯔꯝꯃꯅꯤꯅꯦ, ꯄ꯭ꯔꯣꯐꯤꯠꯇꯨꯅ ꯑꯅꯤ ꯊꯣꯛꯅ ꯈꯛ ꯌꯦꯟꯅꯕꯅꯤꯅ꯫" "ꯀꯩꯕ? ꯌꯥꯝ ꯌꯥꯝ ꯐꯪꯗ꯭ꯔꯣ ꯅꯣꯏ ꯄꯩꯁꯥꯗꯣ?" "ꯐꯪꯗꯦꯗ꯫ ꯍꯥꯟꯅ ꯕꯕꯥꯅ ꯌꯨ ꯌꯥꯝ ꯉꯥꯎꯔꯤꯉꯩꯗꯗꯤ ꯃꯥꯒꯤ ꯌꯨ ꯊꯛ ꯁꯦꯟ ꯐꯥꯎꯕ ꯀꯣꯟꯅꯗꯦ꯫" "ꯅꯝꯕꯔ 4 ꯌꯣꯜꯂꯒ ꯌꯨ ꯊꯛꯄꯩ ꯁꯦꯜ ꯐꯥꯎ ꯀꯣꯟꯅꯗꯦ ꯍꯥꯏꯕ? ꯌꯥꯝ ꯅꯨꯡꯉꯥꯏꯔꯤꯅꯦ ꯋꯥꯔꯤꯁꯤꯗꯤ꯫ ꯃꯤꯅ ꯑꯣꯐꯤꯁ ꯀꯥꯗꯅ ꯊꯕꯛ ꯇꯧꯕ ꯇꯣꯛꯊꯣꯛꯅꯔꯒ ꯑꯗꯨꯒꯤ ꯀꯔꯕꯥꯔ ꯑꯣꯏꯅ ꯇꯧꯅꯔꯕ ꯃꯇꯝꯁꯤꯗ ꯁꯦꯟꯗꯣꯡꯅ ꯌꯨ ꯊꯛꯄ ꯀꯣꯟꯅꯗꯦ ꯍꯥꯏꯁꯤꯅꯤ꯫" "ꯀꯩꯒꯤꯅꯣ ꯌꯥꯝ ꯀꯛꯑꯦ ꯍꯥꯏꯅ?" "ꯑꯗꯨ ꯉꯥꯛꯇꯅꯤ ꯃꯌꯥꯝꯅ ꯌꯣꯟꯅꯩꯁꯦ꯫ ꯄꯨꯂꯤꯁꯀꯤ ꯈꯔ, ꯂꯝꯕꯤꯗ ꯃꯌꯥꯝꯒꯤ ꯈꯔ꯫ ꯈꯔ ꯈꯔ ꯂꯣꯏꯅ ꯌꯦꯟꯊꯣꯛꯈ꯭ꯔꯒ ꯃꯈꯣꯏꯅ ꯐꯪꯍꯧꯔꯤꯗꯣ ꯈꯖꯤꯛ ꯈꯔꯥꯛꯀꯤ ꯁꯦꯜ ꯅꯠꯇꯦ꯫ ꯑꯩ ꯐꯥꯎꯕ ꯑꯗꯨꯒꯤ ꯀꯔꯕꯥꯔ ꯑꯣꯏꯅ ꯇꯧꯔꯁꯤꯔꯥꯅ ꯈꯜꯂꯛꯏ ꯀꯥꯟꯁꯤꯗ ꯑꯦꯗꯤꯛ ꯑꯣꯏꯈꯤꯗ꯭ꯔꯥꯅ ꯇꯟꯕꯒꯤ ꯋꯥꯅꯤ꯫" "ꯁꯦꯜꯗꯣ ꯕꯕꯥꯅ ꯍꯥꯏꯕꯒꯨꯝ ꯅꯨꯃꯤꯠ 5ꯅꯤꯒꯤ ꯃꯅꯨꯡꯗ ꯁꯣꯏꯗꯅ ꯄꯤꯔꯒꯦ꯫" ꯉꯝꯕ ꯆꯥ ꯒ꯭ꯂꯥꯁꯇꯨ ꯊꯥꯡꯒꯠꯇꯨꯅ ꯁꯤꯞ ꯑꯃ ꯆꯤꯡꯏ꯫ ꯍꯥꯏꯐꯦꯠ ꯁꯨꯒꯠꯇꯨꯅ ꯁꯅꯥꯗ ꯌꯦꯡꯂꯒ, "ꯆꯤꯅꯤ ꯈꯔ ꯍꯥꯞꯄꯣ꯫" "ꯑꯗꯨꯏ ꯆꯥꯡꯗꯨꯗ ꯑꯗꯨꯝ ꯊꯛꯑꯣ꯫" "ꯆꯝꯃꯜꯂꯦ, ꯈꯔ ꯍꯥꯞꯄꯣ꯫" "ꯑꯊꯨꯝꯕ ꯌꯥꯝ ꯄꯥꯝꯃꯤꯁꯦ ꯉꯁꯤꯒꯤ ꯀꯌꯥꯝ ꯆꯥꯔꯛꯑꯒꯦ?" "ꯀꯩꯅꯣ ꯍꯥꯏꯁꯦ?" ꯉꯁꯤꯒꯤ ꯒꯨꯂꯤ ꯀꯌꯥ ꯆꯥꯔꯒꯦꯕ?" ꯉꯝꯕꯗꯨ ꯃꯃꯥꯏꯗꯨ ꯅꯥꯀꯟꯗꯨꯗ ꯍꯥꯏꯐꯦꯠ ꯂꯩꯊꯣꯛꯑꯒ ꯆꯥꯗꯨ ꯊꯛꯆꯤꯟꯈ꯭ꯔꯦ꯫ ꯀꯩꯁꯨ ꯍꯥꯏꯖꯔꯨꯗ꯭ꯔꯦ꯫ ꯍꯥꯏꯔꯨꯔꯗꯤ ꯋꯥ ꯌꯥꯝꯃꯛꯑꯅꯤ ꯈꯜꯂꯗꯨꯅ꯫ ꯑꯃꯨꯛ ꯑꯣꯟꯁꯤꯜꯂꯛꯇꯨꯅ ꯌꯦꯡꯉꯛꯄꯗ ꯁꯅꯥꯅ ꯑꯗꯨꯝ ꯌꯦꯡꯗꯨꯅ ꯂꯩꯔꯝꯕꯗꯨꯗ ꯃꯈꯨꯠ ꯈꯨꯠꯁꯥ ꯑꯅꯤ ꯎꯠꯂꯗꯨꯅ, "ꯑꯅꯤ, ꯑꯅꯤ ꯈꯛꯇꯅꯤ꯫" ꯁꯅꯥꯁꯨ ꯃꯃꯥꯏꯗꯨ ꯅꯥꯀꯟ ꯑꯃꯗ ꯑꯣꯟꯊꯣꯛꯈꯤ꯫ ꯉꯝꯕꯗꯨ ꯀꯔꯤꯅꯣ ꯋꯥ ꯑꯃ ꯍꯥꯏꯒꯦ ꯍꯥꯏꯗꯅ ꯃꯌꯥ ꯀꯥꯒꯦ ꯇꯧꯕꯅꯤ꯫ ꯑꯗꯨꯕꯨ ꯊꯣꯏꯕꯅ ꯆꯪꯉꯛꯄ ꯎꯕꯗꯨꯗ ꯂꯦꯞꯈ꯭ꯔꯦ꯫ ꯊꯣꯏꯕꯗꯨ ꯉꯥꯡꯅ ꯉꯥꯡꯅ ꯆꯪꯂꯛꯇꯨꯅ ꯐꯝꯊꯔꯛꯏ꯫ "ꯅꯪ ꯈꯨꯔꯥ ꯆꯥꯎꯕꯍꯣꯏꯒꯤ ꯂꯧꯗꯣ ꯍꯌꯦꯡ ꯈꯔ ꯄꯦꯡꯕꯤꯌꯨ ꯍꯥꯏꯗꯅ ꯍꯥꯏꯔꯝꯃꯤꯅꯦꯍꯦ꯫ ꯑꯌꯨꯛ ꯉꯟꯇꯥ ꯆꯠꯂꯒ ꯏꯕꯥꯅꯤ ꯄꯦꯡꯉꯨꯔꯁꯤ꯫ ꯆꯥ ꯊꯛꯑꯕ ꯏꯕꯨꯡꯉꯣ ꯅꯪꯗꯤ?" "ꯎꯝ, ꯊꯛꯏ꯫" "ꯅꯪꯕꯨ ꯄꯣꯠ ꯂꯧꯕ ꯂꯥꯛꯄ꯭ꯔꯣ? ꯄꯤꯔꯛꯎꯔꯥ?" ꯍꯪꯉꯛꯏꯕ ꯊꯣꯏꯕꯒꯤ ꯋꯥꯍꯪꯗꯨꯗ ꯉꯝꯕ ꯃꯁꯥ ꯈꯪꯗ ꯃꯤꯠꯌꯦꯡꯗꯨ ꯃꯊꯟꯇ ꯁꯅꯥ ꯇꯝꯅ ꯌꯦꯡꯂꯛꯂꯤ꯫ ꯁꯅꯥꯗꯤ ꯍꯟꯅ ꯐꯥꯎꯕ ꯌꯦꯡꯕꯤꯔꯝꯗ ꯂꯩꯔꯪ ꯃꯅꯥꯛꯇꯨꯗ ꯆꯪꯈꯤꯗꯨꯅ ꯒ꯭ꯂꯥꯁ ꯑꯃꯗ ꯃꯄꯥꯒꯤ ꯆꯥ ꯍꯩꯔꯤ꯫ ꯉꯝꯕꯁꯨ ꯁꯅꯥꯁꯨ ꯇꯥꯅꯕ ꯍꯥꯏꯗꯨꯅ ꯆꯥꯟꯁ ꯂꯧꯗꯨꯅ ꯈꯨꯝꯂꯛꯂꯤ꯫ "ꯑꯩꯗꯤ ꯇꯣꯏꯅ ꯇꯧꯕ ꯅꯠꯇꯦꯗ, ꯃꯔꯛ ꯃꯔꯛꯇ ꯁꯨꯝ ꯇꯧꯕꯅꯦ꯫" "ꯑꯣ, ꯐꯩ ꯐꯩ꯫ ꯑꯩꯁꯨ ꯆꯠꯂꯒꯦ ꯑꯗꯨꯗꯤ꯫" "ꯊꯣꯏꯕꯤ, ꯅꯕꯨꯡꯁꯦ ꯁꯣꯔꯣꯛ ꯐꯥꯎꯕꯗ ꯊꯤꯟꯗꯣꯛꯄꯤꯔꯨꯆꯣ꯫" ꯁꯅꯥꯁꯨ ꯆꯥ ꯒ꯭ꯂꯥꯁꯇꯨ ꯃꯄꯥꯗ ꯄꯤꯔꯝꯂꯒ ꯃꯄꯥꯟꯗ ꯉꯝꯕꯒꯤ ꯃꯥꯡ ꯊꯥꯗꯨꯅ ꯊꯣꯛꯈ꯭ꯔꯦ꯫ ꯉꯝꯕꯁꯨ ꯊꯣꯏꯕꯗ ꯆꯠꯂꯒꯦ ꯍꯥꯏꯔꯝꯂꯒ ꯊꯣꯔꯛꯂꯦ꯫ ꯁꯅꯥꯁꯨ ꯃꯄꯥꯟꯗ ꯂꯦꯞꯇꯨꯅ ꯉꯥꯏꯗꯨꯅ ꯂꯩꯔꯝꯃꯤ꯫ "ꯃꯥꯡ ꯊꯥꯕꯤꯔꯣ꯫" "ꯀꯩꯅꯣ? ꯁꯣꯔꯣꯛ ꯌꯧꯐꯥꯎ ꯊꯤꯜꯂꯔꯣꯏꯗ꯭ꯔꯣ?" "ꯊꯤꯟꯗꯣꯏꯅꯦ꯫ ꯃꯥꯡ ꯊꯪꯉꯒ ꯆꯠꯄꯤꯌꯨ ꯍꯥꯏꯖꯕꯅꯦ꯫" "ꯑꯩꯅ ꯃꯥꯡ ꯊꯥꯗ꯭ꯔꯁꯨ ꯅꯪꯅ ꯑꯗꯨꯝ ꯊꯥꯔꯒ ꯆꯠꯄꯗꯤ ꯀꯩ ꯀꯥꯏꯒꯦ?" ꯁꯅꯥ ꯋꯥ ꯉꯥꯡꯗ ꯃꯥꯡ ꯊꯥꯗꯨꯅ ꯆꯠꯄ ꯍꯧꯈ꯭ꯔꯦ꯫ ꯉꯝꯕ ꯃꯇꯨꯡꯗ ꯇꯞꯂꯤ ꯇꯞꯂꯤ ꯏꯅ ꯏꯅꯗꯨꯅ ꯍꯥꯏꯔꯛꯂꯤ꯫ "ꯑꯩꯗꯤ ꯅꯤꯁꯥ ꯌꯥꯝ ꯇꯣꯏꯅ ꯁꯤꯖꯤꯟꯅꯕ ꯃꯤ ꯅꯠꯇꯦꯀꯣ꯫ ꯃꯔꯛ ꯃꯔꯛꯀꯤ ꯋꯥꯅꯤ꯫ ꯑꯩꯅ ꯈꯔ ꯍꯦꯟꯅ ꯇꯣꯏꯅ ꯁꯤꯖꯤꯟꯅꯕ ꯍꯥꯏꯔꯒꯗꯤ ꯌꯨꯒ ꯆꯨꯔꯨꯞꯀꯕꯨꯗꯤ ꯈꯔ ꯇꯣꯏꯔꯦ꯫ ꯑꯗꯨ ꯅꯠꯇꯕ ꯑꯇꯩ ꯒꯨꯂꯤ ꯐꯣꯔꯒꯨꯝꯕꯗꯤ ꯇꯣꯏꯅ ꯁꯤꯖꯤꯟꯅꯕ ꯅꯠꯇꯦ꯫ ꯍꯞꯇꯥ ꯑꯃꯒꯤ ꯃꯅꯨꯡꯗ ꯑꯃꯨꯛꯇꯪꯒ ꯇꯧꯕꯅꯤ꯫ ꯑꯩꯕꯨ ꯀꯩ ꯍꯥꯏꯈ꯭ꯔꯒꯦ?" "ꯍꯥꯏꯕꯨꯗꯤ ꯍꯥꯏꯗꯦ꯫ ꯑꯗꯨꯗ ꯍꯌꯦꯡ ꯋꯥꯈꯜ ꯂꯥꯟꯅ ꯈꯟꯅꯈꯤꯗ꯭ꯔꯅ ꯍꯥꯟꯅ ꯋꯥ ꯃꯦꯟꯍꯧꯔꯤꯅꯤ꯫" ꯑꯇꯩꯅ ꯂꯥꯟꯅ ꯈꯟꯈꯤꯕꯗꯤ ꯀꯩꯁꯨ ꯀꯥꯏꯗꯦ, ꯅꯪꯅ ꯂꯥꯟꯅ ꯈꯟꯕꯗꯨꯗꯤ ꯌꯥꯗꯕ꯫ ꯍꯌꯦꯡ ꯇꯨꯡꯗ ꯀꯥꯏꯅꯕ ꯃꯌꯥꯝ ꯂꯥꯛꯇꯧꯕ, ꯑꯗꯨꯅ ꯍꯥꯏꯍꯧꯔꯤꯅꯤ꯫" "ꯑꯩꯗꯤ ꯀꯩꯒꯤ ꯅꯪꯉꯣꯟꯗ ꯂꯥꯟꯅ ꯈꯟꯗꯣꯏꯕ? ꯅꯪꯅ ꯄꯥꯝꯖꯅ ꯇꯧꯖꯕ ꯊꯕꯛꯇꯨꯕꯨ ꯑꯩꯒ ꯀꯔꯤ ꯃꯔꯤ ꯂꯩꯅꯗꯅ ꯑꯩꯅ ꯈꯪꯗꯕ ꯌꯥꯗ꯭ꯔꯤꯅꯣ?" "ꯑꯆꯧ ꯑꯆꯧꯕ ꯃꯈꯜꯒꯤ ꯃꯔꯤ ꯌꯥꯝ ꯂꯥꯛꯈꯤꯅꯤ, ꯑꯗꯨꯏꯅꯤ꯫ ꯑꯅꯧꯕ ꯃꯔꯤ ꯑꯃ ꯁꯦꯝꯒꯠ ꯁꯥꯒꯠꯅꯕ ꯁꯦꯝ ꯁꯥꯕ ꯂꯣꯏꯔꯕꯅꯤ꯫ ꯅꯪꯒꯤꯁꯨ ꯍꯧꯒꯠꯅꯕ ꯍꯥꯏꯔꯤꯅꯤ ꯑꯩꯒꯤꯁꯦ꯫" "ꯀꯩꯁꯨ ꯈꯟꯕꯤꯔꯨꯅꯨ, ꯑꯅꯤꯡꯕ ꯑꯄꯥꯝꯕꯗꯣ ꯑꯗꯨꯝ ꯇꯧꯕꯤꯌꯨ꯫ ꯑꯅꯧꯕ ꯃꯔꯤꯒꯤ ꯀꯩꯒꯤ ꯋꯥꯈꯜ ꯊꯥꯗꯕꯤꯔꯨꯅꯨ꯫" "ꯍꯥꯏꯔꯒ ꯍꯦꯛꯇ ꯌꯥꯕ ꯅꯠꯇꯦꯗ, ꯑꯍꯥꯟꯕ ꯎꯕꯒ ꯃꯊꯟꯇ ꯃꯌꯣꯜ ꯆꯣꯡꯈ꯭ꯔꯕꯅꯤ꯫ ꯈꯜꯂꯨꯅꯨ ꯀꯥꯏꯅ ꯍꯥꯏꯔꯒ ꯍꯦꯛꯇ ꯈꯟꯗꯕ ꯌꯥꯕ ꯅꯠꯇꯦ꯫ ꯃꯊꯟꯇ ꯆꯣꯡꯁꯤꯟ ꯆꯣꯡꯁꯤꯟꯗꯅ ꯑꯗꯨꯝ ꯈꯜꯂꯛꯄ꯫ ꯈꯥꯝꯃꯨ ꯂꯥꯎꯒ ꯉꯝꯕ ꯅꯠꯇꯦꯗ꯫" ꯁꯅꯥꯗꯨ ꯈꯨꯝꯂꯛꯈꯤꯗ꯭ꯔꯦ, ꯇꯨꯃꯤꯟꯅ ꯑꯗꯨꯝ ꯆꯠꯈ꯭ꯔꯦ꯫ ꯑꯁꯨꯝ ꯂꯥꯛꯄꯅ ꯁꯣꯔꯣꯛ ꯃꯄꯥꯟ ꯌꯧꯔꯦ꯫ ꯒꯥꯔꯤ ꯈꯥꯝꯕꯝ ꯃꯅꯥꯛꯇꯨ ꯌꯧꯕꯒ ꯁꯅꯥ ꯊꯥꯡ ꯑꯃ ꯈꯣꯡꯊꯥꯡꯗꯨ ꯂꯦꯞꯄꯤ꯫ ꯃꯃꯥꯏ ꯂꯩꯁꯤꯜꯂꯛꯇꯨꯅ ꯇꯨꯡ ꯑꯣꯏꯅ ꯂꯥꯛꯏꯕ ꯉꯝꯕꯗ ꯌꯦꯡꯂꯛꯂꯤ꯫ ꯉꯝꯕꯗꯤ ꯅꯣꯛꯃꯤ ꯅꯣꯛꯃꯤ ꯄꯣꯀꯦꯠꯇ ꯍꯨꯝꯂꯒ ꯌꯥꯝ ꯅꯨꯡꯉꯥꯏꯕ ꯃꯣꯟꯗꯥ ꯑꯃꯗꯅꯤ ꯃꯥꯅ ꯂꯥꯛꯑꯝꯃꯤꯕꯗꯣ꯫ "ꯑꯗꯨꯗꯤ ꯑꯩꯁꯨ ꯆꯪꯉꯒꯦ, ꯐꯖꯅ ꯍꯜꯂꯣꯀꯣ꯫" "ꯉꯥꯏꯈꯣꯍꯦ, ꯀꯩꯅꯣꯅꯦ, ꯍꯦꯛ ꯊꯣꯔꯛꯄꯒ ꯆꯠꯂꯒꯦ ꯍꯥꯏꯁꯤꯕꯣ?" "ꯀꯩ ꯋꯥꯠꯂꯤꯒꯦ?" "ꯅꯪꯒ ꯍꯦꯛ ꯍꯦꯛ ꯂꯩꯃꯤꯟꯅꯔꯝꯕ ꯅꯨꯄꯥꯗꯣ ꯑꯗꯨ ꯀꯅꯥꯅꯣ?" "ꯂꯩꯀꯥꯏ ꯏꯕꯨꯡꯅꯦ, ꯀꯩꯗꯧꯔꯒꯦ?" "ꯍ, ꯑꯩꯗꯤ ꯄꯣꯛꯃꯤꯟꯅꯕ ꯅꯕꯨꯡꯒ ꯑꯣꯏꯔꯕꯣꯏ ꯈꯜꯂꯨꯔꯦ꯫" "ꯄꯣꯛꯃꯤꯟꯅꯕ ꯅꯠꯇ꯭ꯔꯁꯨ ꯄꯣꯛꯃꯤꯟꯅꯕꯒꯨꯝꯕꯅꯦ꯫" "ꯑꯗꯨ ꯍꯦꯛꯇ ꯌꯥꯕ ꯅꯠꯇꯦꯗ, ꯌꯥꯝ ꯅꯛꯁꯤꯟꯅꯅꯨ, ꯈꯔ ꯂꯥꯞꯇꯛ ꯂꯥꯞꯇꯛ ꯂꯣꯏꯅꯧ꯫" "ꯀꯩꯒꯤꯅꯣ ꯍꯥꯏꯁꯦ?" "ꯍꯌꯦꯡꯋꯥꯏ ꯃꯥꯅ ꯊꯃꯣꯏ ꯀꯥꯏꯍꯧꯕꯗꯣ ꯅꯪꯁꯨ ꯌꯦꯡꯕ ꯅꯨꯡꯉꯥꯏꯔꯣꯏ, ꯑꯩꯁꯨ ꯅꯨꯡꯉꯥꯏꯔꯣꯏꯗꯕ꯫" "ꯗꯥ ꯌꯥꯏꯐꯗꯤ ꯀꯩꯗꯧꯕꯩ ꯊꯃꯣꯏ ꯀꯥꯏꯗꯣꯏꯕ?" "ꯁꯨꯝ ꯍꯌꯦꯡ ꯑꯗꯨꯝ ꯈꯪꯉꯛꯑꯅꯤꯗ꯫ ꯃꯨꯠꯁꯦ ꯁꯨꯝ ꯋꯥꯡꯈꯠꯂꯛꯑꯗꯤ ꯍꯧꯖꯤꯛ ꯑꯗꯨꯝ ꯈꯪꯍꯜꯂꯝꯕꯁꯨ ꯌꯥꯏ꯫" "ꯀꯩꯅꯣ ꯍꯥꯏꯁꯦ? ꯒ꯭ꯌꯥꯟ ꯇꯥꯗꯦ ꯅꯪ ꯍꯥꯏꯗꯣ꯫ ꯑꯩ ꯆꯪꯉꯒꯦ꯫" "ꯀꯩꯅꯣꯍꯦ, ꯉꯥꯏꯍꯥꯛ ꯂꯩꯈꯣ ꯍꯥꯏꯔꯒ ꯆꯪꯉꯒꯦ ꯆꯪꯉꯒꯦꯅ ꯁꯨꯝ ꯍꯥꯏꯁꯤꯕꯣ?" "ꯑꯗꯨꯗꯤ ꯀꯩꯅꯣ? ꯍꯥꯏꯗꯧꯗꯣ ꯍꯥꯏꯔꯣ꯫" "ꯇꯞꯅ ꯇꯞꯅ ꯍꯥꯏꯒꯦ, ꯀꯩꯗꯧꯔꯒꯦ? ꯅꯪ ꯍꯧꯔꯣꯏ ꯃꯇꯥꯒꯨꯝ ꯍꯦꯛ ꯇꯧꯔꯗꯅ꯫" "ꯑꯩꯅ ꯁꯤꯗ ꯂꯦꯞꯄꯤꯁꯦ ꯃꯤꯅ ꯎꯔꯒ ꯑꯩꯁꯦ ꯐꯖꯅ ꯎꯕꯤꯔꯔꯣꯏ꯫ ꯑꯗꯨꯅ ꯑꯩ ꯆꯪꯅꯤꯡꯉꯤ꯫ ꯇꯞꯅ ꯇꯞꯅ ꯍꯥꯏꯔꯅꯨ, ꯈꯔ ꯊꯨꯅ ꯑꯗꯨꯝ ꯍꯥꯏꯔꯣ꯫" ꯑꯩꯅ ꯅꯍꯥꯟ ꯅꯣꯡꯃꯈꯛ ꯅꯣꯏꯗꯒꯤ ꯄꯣꯠ ꯂꯧꯕꯗꯨꯗ ꯑꯩꯁꯦ ꯄꯨꯔꯥ ꯅꯤꯁꯥꯒꯤ ꯃꯤ ꯑꯣꯏꯅ ꯎꯍꯟꯕꯒꯤ ꯃꯑꯣꯡꯅꯤꯅꯦ꯫ ꯅꯝꯕꯔ 4 ꯂꯧꯕ ꯂꯥꯛꯄꯁꯤꯒ ꯑꯗꯨꯝ ꯂꯦꯞꯃꯤꯟꯅ ꯂꯩꯔꯦꯅ ꯃꯌꯥꯝꯅ ꯉꯥꯡꯅꯔꯅꯤꯅ ꯄꯥꯈꯠꯂꯤꯅꯦꯕ꯫ ꯀꯩꯅꯣ? ꯍꯥꯏꯅꯤꯗꯣ ꯍꯥꯏꯔꯣ꯫" ꯉꯝꯕ ꯈꯅꯥꯎꯒꯗꯣ ꯍꯥꯏꯐꯦꯠ ꯈꯣꯡꯗꯦꯝꯂꯛꯂꯗꯨꯅ, "ꯅꯪꯒꯤ ꯈꯪꯅꯕ ꯅꯨꯄꯥ ꯂꯩꯔꯝꯕꯁꯨ ꯌꯥꯏ, ꯂꯩꯔꯝꯗꯕꯁꯨ ꯌꯥꯏ꯫ ꯂꯩꯔꯝꯃꯦ ꯈꯜꯂꯣ, ꯉꯁꯤꯗꯒꯤ ꯀꯥꯏꯅꯈ꯭ꯔꯣ꯫ ꯂꯩꯔꯝꯗ꯭ꯔꯦ ꯐꯔꯦ꯫ ꯑꯩꯅ ꯅꯪ ꯅꯨꯡꯁꯤꯔꯕꯅꯤꯅ ꯑꯩꯗꯤ ꯅꯪ ꯂꯧꯔꯅꯤ꯫ ꯅꯪꯉꯣꯟꯗ ꯍꯣꯞ ꯊꯝꯃꯝꯕ ꯅꯨꯄꯥ ꯈꯨꯗꯤꯡꯗ ꯅꯪꯒꯤꯗꯤ ꯑꯩ ꯂꯩꯔꯦ ꯍꯥꯏꯈ꯭ꯔꯣ꯫ ꯅꯠꯇ꯭ꯔꯗꯤ ꯍꯌꯦꯡꯋꯥꯏ ꯊꯃꯣꯏ ꯀꯥꯏꯅꯍꯧꯅꯤ꯫ ꯑꯩꯅ ꯍꯥꯏꯁꯦ ꯊꯥꯖꯧꯀꯣ꯫ ꯉꯍꯥꯟꯁꯨ ꯍꯥꯏꯈ꯭ꯔꯗꯨꯅꯤ, ꯅꯪꯗꯤ ꯑꯩꯅ ꯄꯥꯝꯈ꯭ꯔꯕ ꯄꯣꯠꯅꯦꯅ꯫ ꯆꯠꯂꯦ, ꯆꯠꯂꯦ꯫ ꯑꯩꯅ ꯍꯥꯏꯕꯗꯣ ꯀꯥꯎꯅꯤꯀꯣ꯫" ꯋꯥ ꯉꯥꯡꯅ ꯉꯥꯡꯅ ꯒꯥꯔꯤꯒꯤ ꯊꯣꯡꯗꯣ ꯍꯥꯡꯂꯗꯨꯅ ꯀꯥꯈꯠꯈ꯭ꯔꯦ꯫ ꯁꯅꯥ ꯑꯔꯩꯕ ꯃꯈꯩ ꯁꯨꯛꯂꯗꯨꯅ ꯌꯦꯡꯗꯨꯅ ꯂꯩꯍꯧꯔꯤ꯫